Yaisana, nang kaisu tawrose. Khangba. Hira. Khangba nang. Khangba. ꯑꯩꯅ ꯅꯍꯥꯟ ꯃꯈꯩ ꯍꯥꯏꯖꯕꯗꯣ ꯌꯥꯕꯤꯔꯝꯂꯕꯗꯤ ꯉꯁꯤ ꯋꯥꯔꯤꯁꯦ ꯋꯥꯔꯣꯏꯗꯕꯅꯤ. ꯍꯛꯆꯥꯡ ꯋꯥꯏ ꯁꯪꯗ꯭ꯔꯕ ꯃꯇꯝꯁꯤꯗ ꯌꯨꯝꯗ ꯂꯩꯖꯔꯝꯂꯕꯗꯤ ꯀꯌꯥꯗ ꯅꯨꯡꯉꯥꯏꯅꯤ. ꯃꯐꯝꯁꯤꯗ ꯑꯩꯅ ꯑꯅꯥ ꯑꯌꯦꯛ ꯌꯥꯎꯔꯛꯂꯒ ꯀꯅꯥ ꯂꯥꯛꯂꯒ ꯌꯦꯡꯁꯤꯟꯕꯤꯗꯧꯔꯤꯒꯦꯕ? Ish. ꯑꯩ ꯅꯨꯄꯤ ꯃꯄꯥꯟꯗ ꯌꯥꯎꯡ ꯏꯜꯂꯒ ꯂꯩꯕ ꯄꯥꯝꯗꯦ ꯍꯥꯏꯕꯁꯤ ꯅꯪ ꯈꯪꯂꯤꯕ ꯅꯠꯇ꯭ꯔꯣ? ꯅꯣꯏꯒꯤ ꯌꯨꯝꯗ ꯂꯩꯕꯗꯒꯤ ꯍꯦꯟꯅ ꯃꯐꯝ ꯑꯁꯤꯗ ꯋꯥꯔꯕꯁꯨ ꯋꯥꯅ ꯏꯪꯅ ꯆꯤꯛꯅ ꯂꯩꯕꯁꯤꯅ ꯑꯩꯗꯤ ꯍꯦꯟꯅ ꯄꯥꯝꯃꯤ. ꯑꯗꯣ ꯑꯗꯥ ꯈꯪꯗꯦꯀꯣ. ꯑꯩ ꯗꯣꯛꯇꯔꯗ ꯆꯠꯅꯤꯡꯉꯦ. ꯁꯦꯟ ꯈꯔ ꯂꯩꯔꯝꯕꯗꯨꯁꯨ ꯅꯪꯅ ꯃꯤꯒꯤ ꯁꯦꯟ ꯁꯤꯡꯂꯤꯅꯤꯗꯣ ꯍꯥꯏꯗꯅ ꯂꯣꯏꯅ ꯑꯃꯨꯛ ꯂꯧꯊꯣꯛꯄꯤꯈ꯭ꯔꯦ. ꯍꯧꯖꯤꯛꯇꯤ ꯈꯨꯠꯁꯤꯗ ꯁꯦꯟ ꯑꯃꯠꯇꯁꯨ ꯂꯩꯇ꯭ꯔꯦꯕ. ꯀꯔꯤꯅꯣ ꯑꯩꯅ ꯇꯧꯒꯗꯧꯔꯤꯕꯁꯤꯕꯣ? ꯅꯪ ꯑꯗꯨꯒꯤꯗꯤ ꯋꯥꯔꯨꯅꯨ. ꯑꯩ ꯃꯤꯉꯣꯟꯗꯒꯤ ꯁꯦꯟ ꯈꯔ ꯂꯧꯁꯤꯟꯒꯗꯕ ꯂꯩꯔꯤ. ꯃꯗꯨ ꯂꯧꯁꯤꯜꯂꯒ ꯅꯪꯒꯤ ꯗꯣꯛꯇꯔ ꯆꯠꯄꯗ ꯁꯤꯖꯤꯟꯅꯁꯤ. ꯍꯣ, ꯃꯇꯝ ꯑꯃꯨꯛ ꯉꯥꯏꯕꯤꯔꯅꯨꯋꯣ. ꯉꯁꯤꯃꯛ ꯆꯠꯇꯨꯅ ꯂꯧꯁꯤꯜꯂꯨꯔꯣ. ꯑꯩꯁꯦ ꯃꯇꯝ ꯑꯃꯗ ꯍꯦꯛꯇ ꯑꯉꯥꯡ ꯎꯅꯕ ꯌꯥꯅ ꯂꯩꯔꯕꯅꯦꯃꯤ. ꯉꯁꯤꯃꯛ ꯆꯠꯂꯒ ꯁꯦꯟꯗꯣ ꯑꯃꯨꯛꯇ ꯂꯧꯁꯤꯟꯕꯤꯔꯨꯔꯣ ꯀꯩꯗꯧꯕꯒꯦ? Bunga. Ai hojika sel amta leiteko. Hayeng leiragane kona piraklage. Tahemba, ꯑꯩꯒꯤ ꯅꯨꯄꯤꯗꯨ ꯀꯨꯝ ꯊꯥ ꯁꯨꯔꯕꯅꯤ. ꯍꯧꯖꯤꯛ ꯍꯌꯦꯡ ꯇꯝꯕ ꯉꯝꯗ꯭ꯔꯕꯅꯤ. ꯌꯥꯔꯗꯤ ꯑꯊꯨꯕꯤꯗ ꯑꯩꯒꯤ ꯈꯨꯠꯁꯨꯃꯜ ꯈꯔ ꯂꯩꯕꯗꯣ ꯑꯃꯨꯛꯇ ꯄꯤꯊꯣꯛꯄꯤꯌꯨꯕ. Ya, sendu leitaduna tawrinini aina harise. Leiragabu piroidraba, ha? Yengoi, nang khatana teko. Atai sinmi mayam amasune hojik phawba khusumal amata pidribani. Nangi senfamdudi ayamba senfam sunatine. Hayeng leirakandane ay adum pirage. Chalo chalo, ngasigidi chakro ko. Tahemba, ꯍꯌꯦꯡ ꯂꯩꯔꯀꯥꯟꯗ ꯍꯥꯏꯕꯗꯣ ꯍꯥꯏꯕꯤꯔꯅꯨ. ꯑꯩꯗꯤ ꯉꯁꯤꯃꯛ ꯁꯦꯟꯗꯨ ꯄꯥꯝꯃꯤ. ꯑꯩꯒꯤ ꯅꯨꯄꯤꯒꯤ ꯐꯤꯕꯝꯗꯨ ꯌꯥꯝ ꯆꯥꯗ꯭ꯔꯦ. Ya, aina hayeng leirakanda pirage harise. Nangbu tadraba, ha? Nang yam lam henjanu ko. Nangi senfamdo phangjaroi nang. ꯀꯔꯤꯅꯣ ꯇꯥꯍꯦꯝꯕ? ꯃꯤꯒꯤ ꯈꯨꯠꯁꯨꯃꯜ ꯄꯤꯌꯨ ꯍꯥꯏꯔꯒ ꯅꯪꯅ ꯑꯗꯨꯛ ꯌꯥꯝꯅ ꯆꯥꯎꯅ ꯆꯥꯎꯅ ꯉꯥꯡꯂꯤꯗꯨ ꯀꯔꯤꯒꯤꯅꯣ ꯇꯥꯍꯦꯝꯕ? Ya, masi yangang je migi usitin he mase. Nang khangani nang. Khangbra, khangbra nang. Sinjin mamma ai. Khangbra. Hira. Khangbra nang. Khangbra. Mi ka su usittaba saradana. Nangi sendo sukpang he phangaroi nang. Adumadi khangjogo nang sukpang phangaroi nang. Nang engonda ka tobu ngamge hebdo ai yenge heba. Engonda singnirakpaga saradana. Haredana hujikte nakok tu kairedana ba, ha? Yaisana. Yaisana. ꯀꯔꯤ ꯇꯧꯔꯒꯦ ꯅꯪꯕꯣ? Yaisana. ꯀꯔꯤ ꯃꯇꯧꯅꯣ ꯇꯧꯔꯤꯁꯤꯕꯣ? ꯀꯅꯥ ꯂꯩꯒꯦ? ꯀꯅꯥ ꯂꯩꯒꯦ? ꯑꯩꯕꯨ ꯃꯇꯦꯡ ꯑꯃꯨꯛꯇ ꯄꯥꯡꯕꯤꯌꯣ. ꯃꯇꯦꯡ ꯑꯃꯨꯛꯇ ꯄꯥꯡꯕꯤꯌꯨꯕ. Yaisana, ꯅꯪ ꯀꯩꯁꯨ ꯇꯧꯔꯣꯏꯁꯦ. ꯑꯁꯤꯕꯨ ꯕꯨꯡꯉꯣ ꯅꯠꯇ꯭ꯔꯅꯤ. ꯃꯥꯅꯤꯗ ꯕꯨꯡꯉꯣꯅꯤ. ꯈꯨꯔꯥꯃꯅꯤꯗꯨ ꯑꯣꯟꯊꯣꯛꯅ ꯍꯔꯥꯎꯔꯅꯤꯗ. ꯑꯩ ꯃꯥꯒ ꯑꯃꯨꯛꯇ ꯎꯅꯍꯧꯔꯨꯒꯦ. ꯕꯨꯡꯉꯣ! ꯀꯔꯤ ꯃꯇꯧꯅꯣ? ꯀꯩꯗꯧꯔꯦ ꯕꯨꯡꯉꯣ? ꯇꯥꯆꯧꯕ, ꯇꯥꯗ ꯂꯥꯛꯄ ꯌꯥꯝꯅ ꯐꯔꯦ. ꯅꯅꯥꯎꯒꯤ ꯃꯇꯦꯡ ꯑꯃꯨꯛꯇ ꯄꯥꯡꯕꯤꯔꯝꯃꯣ. ꯌꯥꯏꯁꯅꯥꯁꯦ ꯑꯉꯥꯡ ꯎꯅꯕꯒꯤ ꯃꯇꯝ ꯌꯧꯔꯦ.
ꯑꯩ ꯃꯤꯒꯤꯗ ꯁꯦꯟ ꯊꯧꯕ ꯆꯠꯂꯨꯕ ꯍꯜꯂꯛꯄꯗ ꯌꯥꯏꯁꯅꯥꯁꯤ ꯒ꯭ꯌꯥꯟ ꯇꯥꯔꯝꯗ꯭ꯔꯦ ꯇꯥ ꯆꯥꯎꯕꯅ ꯑꯃꯨꯛꯇ ꯃꯇꯦꯡ ꯈꯔ ꯄꯥꯡꯕꯤꯌꯨꯕ ꯕꯨꯡꯉꯣ ꯀꯔꯤ ꯃꯇꯧꯅꯣ ꯅꯪꯅ ꯇꯧꯔꯤꯁꯤꯕꯣ ꯅꯌꯥꯝꯕꯗꯤ ꯅꯪꯒꯤ ꯅꯇꯧꯁꯤ ꯌꯦꯡꯕ ꯉꯝꯗ꯭ꯔꯦꯗ ꯂꯥꯛꯑꯣ ꯂꯥꯛꯑꯣ ꯌꯥꯏꯁꯅꯥꯁꯦ ꯍꯣꯁꯄꯤꯇꯥꯜ ꯔꯣꯝꯗ ꯄꯨꯅꯕ ꯇꯧꯔꯁꯤ ꯕꯨꯡꯉꯣ ꯏꯕꯦꯝ ꯑꯁꯤ ꯌꯥꯝꯅ ꯊꯨꯅ ꯄꯨꯈꯠꯅꯕ ꯇꯧꯔꯁꯤ ꯀꯨꯏꯊꯔꯗꯤ ꯁꯣꯏꯕ ꯇꯥꯔꯦ ꯕꯨꯡꯉꯣ ꯀꯩꯗꯧꯔꯒꯦ ꯍꯧꯖꯤꯛ ꯅꯪꯅ ꯀꯞꯇꯨꯅ ꯂꯩꯕ ꯌꯥꯕ ꯃꯇꯝ ꯅꯠꯇ꯭ꯔꯦ ꯏꯕꯦꯝ ꯑꯁꯦ ꯗꯣꯛꯇꯔꯗ ꯑꯃꯨꯛꯇ ꯄꯨꯅꯕ ꯇꯧꯁꯤ ꯇꯥꯆꯧꯕ ꯅꯅꯥꯎꯒꯤ ꯐꯨꯔꯤꯠ ꯈꯥꯎꯗ ꯁꯦꯜ ꯁꯤꯀꯤ ꯑꯃꯐꯥꯎ ꯌꯥꯎꯗ꯭ꯔꯦ ꯃꯇꯧ ꯀꯔꯝꯅ ꯑꯩꯅ ꯌꯥꯏꯁꯅꯥꯕꯨ ꯄꯨꯔꯒ ꯗꯣꯛꯇꯔꯗ ꯆꯠꯀꯗꯧꯔꯤꯕꯅꯣ ꯑꯩꯉꯣꯟꯗ ꯁꯦꯜ ꯈꯔ ꯌꯥꯎꯔꯤ ꯃꯈꯥ ꯇꯥꯕꯗꯤ ꯊꯣꯛꯂꯕ ꯑꯃ ꯂꯥꯛꯆꯔꯅꯤ ꯍꯣꯁꯄꯤꯇꯥꯜ ꯔꯣꯝꯗ ꯍꯥꯟꯅ ꯆꯠꯅꯕ ꯇꯧꯁꯤ ꯍꯣꯏ ꯇꯥꯆꯧꯕ ꯌꯥꯏꯁꯅꯥ ꯅꯪ ꯀꯩꯁꯨ ꯇꯧꯔꯣꯏꯁꯦ ꯅꯨꯄꯤꯁꯤꯒꯤ ꯃꯄꯨꯔꯣꯏꯕꯁꯤ ꯀꯅꯥꯅꯣ? ꯑꯩꯅꯤ ꯗꯣꯛꯇꯔ ꯅꯪꯒꯤ ꯅꯨꯄꯤꯁꯦ ꯈꯔꯗꯤ ꯁꯦꯔꯤꯌꯁ ꯑꯣꯏꯔꯦ ꯑꯣꯄꯔꯦꯁꯟ ꯇꯧꯗꯕ ꯌꯥꯔꯔꯣꯏ ꯑꯣꯄꯔꯦꯁꯟ ꯇꯧꯒꯗꯕ ꯗꯣꯛꯇꯔ ꯑꯗꯣ ꯗꯣꯛꯇꯔ ꯂꯨꯄꯥ ꯀꯌꯥꯃꯨꯛꯇꯤ ꯆꯪꯒꯗꯒꯦ ꯂꯨꯄꯥ 10,000 ꯆꯪꯒꯅꯤꯀꯣ ꯁꯦꯟꯐꯝꯗꯨ ꯅꯣꯏ ꯈꯔ ꯊꯨꯅ ꯊꯧꯔꯥꯡ ꯇꯧꯅꯕ ꯇꯧꯔꯣ ꯑꯩꯈꯣꯏ ꯑꯣꯄꯔꯦꯁꯟ ꯍꯧꯅꯅꯕ ꯇꯧꯔꯒꯦꯀꯣ 10,000 이붕어 이뻐하게 이붕어 이씨 이붕어 이씨 아이나 혹시 망리가 망가도 거리만 따오노 온톡나 누아이 기들다 이뻐하게 붕어 이사부까지 떠고 야오르게네 이뻐하게 ꯅꯪ ꯁꯣꯏꯗꯅ ꯑꯋꯥꯐꯝꯗ ꯇꯥꯔꯝꯂꯒꯅꯤ ꯅꯄꯥ ꯑꯩ ꯂꯩꯔꯤꯉꯩꯗ ꯏꯆꯥꯒꯤ ꯀꯔꯤ ꯋꯥꯠꯀꯅꯤ ꯅꯪꯅ ꯏꯄꯥꯕꯨ ꯋꯥꯔꯧꯗꯨꯅ ꯑꯩ ꯈꯪꯗꯅꯕ ꯂꯣꯠꯂꯕꯁꯨ ꯏꯄꯥ ꯅꯪꯕꯨ ꯊꯤꯔꯛꯈꯤꯅꯤ ꯏꯄꯥꯅ ꯅꯪꯕꯨ ꯁꯣꯏꯗꯅ ꯊꯤꯔꯛꯈꯤꯅꯤ